Asumna numittumasu hokirami mathangi numitni James tu isi khaitum thaduna lerami gyan khajik lakpada masado machi khudingi chikpa nava kaya su tawrakle makok tu pairaga yenguvda ingak tangai ramle masa anambana igi ingak tangai ri yengu khudingi magi makhongdaisu ikaya hena thokivana masado yam sonthare hana thangna lelifa adugi mathakta amukka hena thangna lenduna leramle mabu makhongdu thangduna chattanava haina James saina khangbu ngamda kappaga laurai ai thawai sida lobiro kaidoge ai khangbu yam ware haujikti ai hingningsu faudre aigi aroibadu ngaiba natada James makhongdu yotli amana kangthonda kiduna farga thamli chenbugi wakhaldi mikup amata khangdre magi chaina mayamduna masadu leiba yadre mabukta yam pendana nungaitana magi marup anibu solei ita ai yam ware nakhoina aibu nungsibana kaninglabasu ai abu khana nanthokpa ngamdana laikre karigumba nakhoina adumak khangasu khangsinadana chatlamadi ai asiuna jaina fangdana thawaise tharamgani adu ngasidi aibu asiba mi amagumna leirabasida fawwa ai jaina se khangbu ngamdre nakhoi ani tumina chalo mafamsida amuk mai onsila anu maduna nakhoi ani gi yaifaba oigani masidi aigi punsine punsi James su mabukningda nungaitana mon kaya ama khali masadu jaina mayamdu khangjinduna tasilaga khangduna lei talaktuda man kaplingai hanuvi aduna phola gumba cha khara puduna changlai James ki na masadu maningda sitchituna halli hanuvi aduna tapna nungsina abok ki thoiba nang abok pu waro ganu abok na tawriba phattaba asina isu bu wahan bane masi khangna nangsu nasana yaba natro yengo nangsu abok na kayam wana isu bu chawna ba yogla I haifdo abok su masi pumna makse tawning banatie aina hana tawkraba semkraba liklamne masina kaidau nungda tokpa yaroye lao aboki nakta isubu chetna ithada konge James su mabuki asigumba wahai sida mabukning tethaduna kabli tawduna mabuki mathada changsili mabukta nauthi saduna kezana abokna makhoi anidi kaisu tawbigano makhoigi maran karisu leiti hanuvidu akhaba mityeng amada Henry ga Johnny ga bu yekre hana thamlamba thajaba nungsiba pumnamak mangkre makhoina aingonda khaliba adudi yam langani aina asumna tawriba asidi karigumba sintha ama phangdabagi aigi punsi sanghanduna lakpani adubu makhoina aibu yamna tamthiba hingchabi amagumna ukre aduga makhoina aigi thajaba pumnamaksu manghanba aibu usit thawaidaba haujikti kari sare makhoina matam changna awa ana pumnamak thado aga tamkiba mahido ngasidi loina mangedo James na abo ai abokna yadaba abat tawroye apoki apamba purnamak thunghangani makhoibu thadok pikro makhoigi mahai purnamak pusu piduna hanuvidu sauna aina amuk yekhiba mi amabu aina ngakriba haiba adudi oithoktabani haujikti makhoigi matam loire hanuvi aduna James bu yam nungsina themnoduna chaktu pijanava kana hone James chaktu chaningdrabasu chavatare hanuvi aduna chak inbirei James mayasu kaduna chaktu tapna sai khanghaudana koklawwa makhol ama takhi James karino haina mayadagi matum ama leiva adu lauthorakpada ya oirga lerami adu uvdi James masadu nikre pakhatna yane hanuvi adu yadu uvda tap lawi aduga momonok laga yengi James amasu amuk lauthoi ya oirami magi mathak thangba huya anidu
ꯇꯦꯜꯂꯛꯄꯅꯤ ꯍꯅꯨꯕꯤ ꯑꯗꯨꯅ ꯑꯉꯥꯎꯕꯤꯒꯤ ꯃꯇꯧꯒꯨꯝ ꯌꯥ ꯑꯗꯨ ꯃꯨꯟꯗꯨꯅ ꯂꯧꯏ ꯖꯦꯝꯁ ꯃꯥꯒꯤ ꯌꯥ ꯇꯦꯛꯄꯒꯤ ꯇꯥꯔꯛꯏꯕ ꯏ ꯃꯌꯥꯝꯗꯨ ꯎꯕꯗ ꯍꯦꯟꯅ ꯀꯤꯗꯨꯅ ꯀꯞꯄꯒ ꯂꯥꯎꯔꯛꯏ ꯃꯁꯥꯗꯨ ꯇꯧꯐꯝ ꯈꯪꯗ꯭ꯔꯦ ꯃꯥꯅ ꯆꯥꯔꯨꯕ ꯆꯥꯛ ꯈꯔꯗꯨ ꯏꯁꯤꯡꯗꯨꯒ ꯍꯪꯒꯣꯏꯕ ꯀꯩꯒ ꯑꯃꯨꯛ ꯍꯟꯅ ꯑꯣꯊꯣꯔꯛꯏ ꯇꯧꯔꯤꯕ ꯃꯌꯥꯝ ꯑꯁꯤ ꯀꯔꯤꯁꯨ ꯅꯥꯆꯨꯝꯗꯅ ꯍꯅꯨꯕꯤ ꯑꯗꯨꯅ ꯃꯥꯒꯤ ꯁꯛꯍꯦꯟ ꯃꯤꯡꯁꯦꯟꯗꯨ ꯄꯨꯊꯣꯛꯑꯒ ꯖꯦꯝꯁꯅ ꯍꯧꯖꯤꯛ ꯇꯦꯛꯂꯛꯏꯕ ꯌꯥ ꯑꯅꯤꯗꯨ ꯃꯥꯒꯤ ꯑꯃꯠꯇ ꯌꯥꯎꯗꯕ ꯍꯥꯡꯂꯒ ꯂꯩꯔꯤꯕ ꯌꯥꯁꯤꯡꯗꯨꯗ ꯍꯥꯞꯆꯤꯜꯂꯤ ꯑꯉꯛꯄꯅꯤ ꯃꯤꯑꯣꯏꯕꯅ ꯍꯩꯕ ꯃꯍꯩ ꯑꯁꯤ ꯂꯥꯏꯃꯛꯅ ꯐꯥꯎꯕ ꯊꯤꯡꯕ ꯉꯝꯗꯦ ꯍꯥꯏꯗꯨꯅꯤ ꯌꯥ ꯑꯅꯤꯗꯨ ꯃꯥ ꯃꯁꯥꯒꯤ ꯌꯥꯒꯨꯝꯅ ꯐꯖꯅ ꯆꯦꯛꯁꯤꯟꯅ ꯄꯥꯟꯁꯤꯟꯈ꯭ꯔꯦ ꯑꯗꯨ ꯎꯕꯗ ꯍꯅꯨꯕꯤ ꯑꯗꯨꯗꯤ ꯃꯥꯒꯤ ꯇꯧꯔꯨꯕ ꯑꯗꯨꯒꯤ ꯃꯍꯩ ꯌꯥꯜꯂꯦ ꯈꯟꯅ ꯈꯥꯛꯅ ꯅꯣꯛꯂꯤ ꯖꯦꯝꯁ ꯃꯁꯥꯗꯨ ꯇꯧꯐꯝ ꯈꯪꯗ꯭ꯔꯦ ꯑꯀꯤꯕꯒ ꯆꯩꯅꯥ ꯃꯌꯥꯝꯗꯨꯒ ꯂꯩꯐꯝ ꯈꯪꯗꯅ ꯑꯣꯟꯅ ꯊꯣꯏꯅ ꯇꯦꯡꯊꯥꯔꯤ ꯍꯦꯟꯔꯤ ꯑꯃꯗꯤ ꯖꯣꯅꯤꯁꯨ ꯃꯈꯣꯏ ꯑꯅꯤ ꯌꯨꯝ ꯑꯗꯨꯒꯤ ꯑꯀꯣꯏꯕꯗ ꯇꯨꯃꯤꯟꯅ ꯌꯦꯡꯂꯤ ꯃꯤ ꯂꯩꯕꯗꯤ ꯎꯗꯦ ꯃꯅꯤꯡꯁꯨ ꯃꯃꯥꯡꯁꯨ ꯏꯃꯨꯡꯗ ꯂꯣꯏꯅ ꯊꯣꯡ ꯂꯣꯟꯁꯤꯜꯂꯒ ꯂꯩꯕ ꯑꯗꯨ ꯎꯕꯗ ꯍꯦꯟꯔꯤꯅ ꯀꯩꯅꯣ ꯑꯃꯠꯇ ꯊꯣꯛꯇ꯭ꯔꯤꯁꯦ ꯉꯁꯤꯁꯤꯕꯨ ꯏꯃꯨꯡꯗꯅ ꯀꯞꯅ ꯂꯥꯎꯅꯔꯒ ꯂꯩꯔꯤꯁꯤꯅ ꯀꯔꯤꯒꯤꯅꯣ ꯖꯣꯅꯤꯅ ꯖꯦꯝꯁꯅ ꯀꯩꯅꯣ ꯀꯞꯄ ꯂꯥꯎꯕ ꯇꯧꯔꯤꯁꯤꯅ ꯍꯅꯨꯕꯤꯁꯤꯅ ꯑꯃꯨꯛ ꯀꯩ ꯇꯧꯕꯤꯔꯖꯥꯠꯂꯣ ꯃꯤꯅꯥꯏ ꯅꯪꯅ ꯃꯔꯣꯟ ꯑꯃ ꯅꯨꯃꯤꯗꯥꯡ ꯌꯧꯗ꯭ꯔꯤꯉꯩ ꯑꯩꯈꯣꯏ ꯃꯅꯨꯡꯗ ꯆꯪꯍꯧꯗꯕ ꯌꯥꯗꯕꯅꯤ ꯅꯨꯃꯤꯗꯥꯡ ꯌꯧꯈ꯭ꯔꯗꯤ ꯍꯅꯨꯕꯤꯁꯤꯒꯤ ꯕꯨꯠ ꯄ꯭ꯔꯦꯠ ꯃꯌꯥꯝꯗꯨꯅ ꯀꯩꯝꯇ ꯇꯧꯕ ꯌꯥꯔꯔꯣꯏ ꯑꯇꯩ ꯂꯥꯏꯔꯤꯅꯦ ꯀꯃꯥꯏꯅ ꯆꯪꯗꯧꯔꯤꯒꯦ ꯍꯤꯡꯆꯥꯕꯤꯗꯨꯅ ꯂꯩꯔꯝꯗꯣꯏ ꯐꯤꯕꯝꯗꯨꯒ ꯅꯪ ꯑꯍꯣꯕꯁꯤ ꯆꯪꯉꯣ ꯑꯗꯨꯒ ꯖꯦꯝꯁꯇ ꯀꯔꯤꯒꯨꯝꯕ ꯈꯔ ꯁꯤꯟꯅꯔꯝꯃꯣ ꯑꯗꯨꯒ ꯉꯁꯥꯏꯒꯤ ꯑꯩꯈꯣꯏ ꯑꯅꯤꯒꯤ ꯄ꯭ꯂꯥꯟꯗꯨꯁꯨ ꯍꯥꯏꯔꯝꯃꯣ ꯆꯠꯂꯣ ꯍꯌꯥꯗ ꯁꯤꯐꯝ ꯅꯥꯐꯝꯗꯅ ꯃꯥꯡ ꯊꯪꯉꯣꯅ ꯆꯥꯔꯝꯗꯥꯏ ꯊꯛꯂꯝꯗꯥꯏꯗꯅ ꯚꯥꯏ ꯅꯪ ꯈꯔ ꯌꯥꯝ ꯆꯥꯎꯒꯗꯤ ꯍꯥꯏꯗꯤꯅꯦ ꯅꯪ ꯅꯨꯃꯤꯠꯇꯨꯕꯨ ꯊꯤꯕꯣꯡꯗꯔ ꯎꯔꯤꯁꯦ ꯁꯣꯝꯗ ꯇꯧꯔꯤ ꯃꯌꯥꯝꯁꯦ ꯅꯪ ꯀꯩꯝꯇ ꯈꯪꯗꯦ ꯉꯝꯃꯣꯏꯃꯤ ꯑꯩ ꯆꯪꯕ ꯅꯪ ꯆꯪꯕꯗꯤ ꯀꯩꯗꯧꯒꯦ ꯍꯅꯨꯕꯤꯗꯨꯅ ꯑꯩꯒꯤ ꯀꯣꯛꯁꯦ ꯀꯛꯈꯤꯕꯗꯨꯔꯣ ꯅꯪ ꯄꯥꯝꯃꯤꯁꯦ ꯍꯥ ꯋꯥ ꯌꯥꯝ ꯉꯥꯡꯂꯛꯀꯅꯨꯗ ꯁꯣꯝꯗ ꯑꯩꯅ ꯇꯧꯔꯤꯕ ꯃꯌꯥꯝꯁꯦ ꯅꯪ ꯇꯧꯕ ꯉꯝꯒꯗ꯭ꯔꯣ ꯍꯥ ꯉꯝꯒꯗ꯭ꯔꯣꯕ ꯖꯣꯅꯤꯗꯨ ꯆꯪꯅꯤꯡꯗ꯭ꯔꯁꯨ ꯎꯄꯥꯏ ꯂꯩꯇꯦ ꯀꯤꯅ ꯆꯪꯕ ꯇꯥꯔꯝꯃꯤ ꯍꯦꯟꯔꯤꯒ ꯖꯣꯅꯤꯒꯗꯨ ꯇꯨꯃꯤꯟꯅ ꯆꯪꯁꯤꯟꯗꯨꯅ ꯃꯃꯥꯡ ꯊꯣꯡ ꯃꯅꯤꯡ ꯊꯣꯡꯗꯨꯁꯨ ꯍꯥꯏꯐꯦꯠ ꯌꯦꯡꯂꯛꯏ ꯑꯗꯨꯕꯨ ꯃꯅꯨꯡꯗ ꯌꯥꯝ ꯐꯖꯅ ꯂꯣꯟꯈ꯭ꯔꯦ ꯃꯤꯁꯨ ꯋꯥ ꯂꯥꯟ ꯑꯃꯠꯇ ꯉꯥꯡꯅꯈꯤꯗ꯭ꯔꯦ ꯍꯥꯏꯕ ꯑꯁꯤ ꯈꯪꯕꯗꯒꯤ ꯖꯣꯅꯤꯗꯨ ꯀꯥꯡꯈꯒꯤ ꯑꯍꯣꯕꯗꯨꯗꯒꯤ ꯃꯀꯣꯛꯇꯨ ꯊꯤꯟꯗꯣꯔꯛꯏ ꯖꯦꯝꯁ ꯃꯈꯥꯗ ꯇꯨꯃꯤꯟꯅ ꯍꯤꯞꯊꯔꯒ ꯂꯩ ꯃꯪꯂꯒ ꯍꯅꯨꯕꯤ ꯑꯗꯨꯁꯨ ꯐꯃꯨꯡꯗ ꯅꯤꯡꯉꯥꯏꯗꯅ ꯇꯨꯝꯂꯤ ꯁꯨꯝ ꯃꯪꯂꯒ ꯂꯩꯔꯝꯕꯗꯨ ꯀꯔꯤꯒꯨꯝꯕ ꯑꯃ ꯊꯤꯟꯗꯣꯔꯛꯄꯗꯨꯗ ꯑꯃꯝꯕ ꯑꯗꯨꯗ ꯈꯪꯄ꯭ꯔꯦꯛ ꯈꯪꯅ ꯂꯥꯎꯔꯛꯏ ꯏꯃꯥ ꯍꯅꯨꯕꯤ ꯑꯗꯨ ꯇꯨꯝꯂꯝꯕꯗꯒꯤ ꯐꯨꯛ ꯍꯧꯒꯠꯂꯛꯏ ꯀꯔꯤꯅꯣ ꯍꯥꯏꯅ ꯌꯦꯡꯂꯛꯏ ꯀꯩꯗꯧꯔꯦ ꯖꯣꯅꯤꯅ ꯖꯦꯝꯁꯀꯤ ꯃꯈꯨꯠꯇꯨ ꯄꯥꯏꯁꯤꯜꯂꯛꯏ ꯖꯦꯝꯁꯁꯨ ꯍꯦꯟꯔꯤ ꯈꯣꯏ ꯑꯣꯏꯔꯝꯒꯅꯤ ꯈꯪꯂꯦ ꯑꯗꯨꯅ ꯑꯃꯨꯛ ꯇꯨꯃꯤꯟꯅ ꯀꯔꯤꯁꯨ ꯅꯠꯇꯦ ꯑꯩ ꯇꯨꯝꯊꯔꯨꯔ ꯃꯥꯜꯂꯦ ꯃꯪꯍꯥꯗ ꯐꯠꯇꯕ ꯎꯔꯝꯒꯅꯤ ꯀꯩꯝꯇ ꯈꯟꯒꯅꯨꯁꯦ ꯏꯁꯨꯁꯤꯗꯤ ꯇꯨꯃꯤꯟꯅ ꯄꯣꯊꯥꯔꯣꯀꯣ ꯐꯔꯦ ꯖꯣꯅꯤ ꯀꯥꯡꯈꯗꯨꯗ ꯌꯥꯝ ꯄꯥꯈꯠꯅ ꯂꯩꯔꯤ ꯑꯃꯨꯛꯁꯨ ꯈꯜꯂꯤ ꯃꯅꯥꯇꯣꯟꯗꯨꯒ ꯃꯅꯝꯒꯁꯨ ꯆꯨꯠ ꯅꯝꯃꯝꯗꯣꯏ ꯖꯥꯠꯂꯥ ꯃꯤꯅꯝ ꯅꯝꯃꯦ ꯀꯥꯏꯅ ꯋꯥꯔꯤꯗꯗꯤ ꯍꯤꯡꯆꯥꯕꯤꯁꯤꯡꯁꯦ ꯑꯗꯨꯃꯥꯏꯅ ꯂꯣꯏ ꯇꯧꯅꯕꯅꯤ ꯍꯅꯨꯕꯤ ꯑꯗꯨ ꯑꯃꯨꯛ ꯍꯤꯞꯊꯈ꯭ꯔꯦ ꯖꯣꯅꯤꯅ ꯖꯦꯝꯁꯇ ꯇꯞꯅ ꯀꯔꯤꯒꯨꯝꯕ ꯈꯔ ꯍꯥꯏꯔꯤ ꯉꯁꯤ ꯃꯈꯣꯏꯅ ꯇꯧꯒꯗꯕ ꯊꯕꯛ ꯊꯧꯔꯝ ꯄꯨꯝꯅꯃꯛ ꯑꯁꯤ ꯖꯦꯝꯁꯅ ꯖꯣꯅꯤꯗꯨ ꯋꯥ ꯉꯥꯡꯗꯅ ꯌꯥꯝ ꯀꯟꯅ ꯊꯤꯡꯉꯤ ꯃꯆꯤꯟ ꯀꯥ ꯃꯦꯟꯁꯤꯟꯗꯨꯅ ꯃꯔꯝꯗꯤ ꯃꯥꯅ ꯑꯁꯨꯝꯅ ꯊꯤꯡꯗ꯭ꯔꯕꯗꯤ ꯌꯥꯔꯣꯏ ꯍꯥꯏꯕ ꯈꯪꯉꯤ ꯍꯅꯨꯕꯤ ꯑꯗꯨ ꯅꯥ ꯑꯗꯨꯛꯀꯤ ꯃꯇꯤꯛ ꯁꯤꯡꯕ ꯃꯤꯅꯤ ꯖꯣꯅꯤꯅ ꯇꯞꯅꯅꯤ ꯖꯦꯝꯁꯀꯤ ꯅꯥꯀꯣꯡ ꯃꯌꯥꯗꯨꯗ ꯖꯨꯖꯥ ꯇꯧꯔꯒ ꯂꯩ ꯃꯁꯤ ꯀꯃꯥꯏꯅ ꯁꯤꯒꯅꯤ ꯍꯥꯏꯕꯗꯨ ꯅꯪ ꯈꯪꯂꯝꯒꯅꯤꯗꯅ ꯑꯗꯨꯅ ꯍꯧꯖꯤꯛ ꯑꯩꯈꯣꯏ ꯃꯥ ꯍꯥꯠꯇꯕ ꯌꯥꯗ꯭ꯔꯦ ꯑꯩ ꯊꯣꯛꯈ꯭ꯔꯒꯦ ꯍꯣꯔꯦꯟ ꯅꯈꯣꯏ ꯂꯥꯏ ꯈꯨꯔꯨꯝꯗꯥꯏꯗ ꯅꯪ ꯍꯥꯏꯐꯦꯠ ꯏꯪꯒꯤꯠꯄꯤꯔꯣ ꯎꯄꯨ ꯑꯗꯨꯗ ꯖꯦꯝꯁꯅ ꯃꯈꯨꯠ ꯊꯤꯜꯂꯛꯏ ꯎꯄꯨ ꯑꯗꯨꯁꯨ ꯍꯥꯡꯗꯣꯛꯑꯒ ꯂꯩꯔꯝꯃꯤ ꯍꯅꯨꯕꯤ ꯑꯗꯨꯅ ꯂꯣꯜꯂꯝꯗ꯭ꯔꯕ ꯃꯥꯜꯂꯦ ꯖꯣꯅꯤ ꯇꯨꯃꯤꯟꯅ ꯆꯪꯂꯒ ꯍꯅꯨꯕꯤ ꯑꯗꯨꯒꯤ ꯁꯝ ꯑꯃꯗꯤ ꯌꯥ ꯂꯩꯔꯝꯕ ꯑꯗꯨ ꯈꯔ ꯂꯧꯊꯣꯛꯏ ꯁꯤꯗ ꯅꯠꯇꯅ ꯍꯅꯨꯕꯤ ꯑꯗꯨꯒꯤ ꯁꯛꯌꯦꯡ ꯃꯤꯡꯁꯦꯜ ꯑꯗꯨꯁꯨ ꯌꯥꯝ ꯀꯤꯅ ꯍꯅꯨꯕꯤ ꯑꯗꯨꯅ ꯍꯥꯏꯐꯦꯠ ꯂꯦꯡꯂꯛꯄꯗ ꯃꯥꯁꯨ ꯆꯞ ꯂꯦꯞꯄꯒ ꯂꯩ ꯖꯦꯝꯁꯅ ꯌꯥꯝ ꯊꯨꯅ ꯊꯣꯛꯈ꯭ꯔꯣ ꯍꯥꯏꯅ ꯏꯪꯒꯤꯠ ꯇꯧꯕꯗꯒꯤ ꯃꯥꯁꯨ ꯑꯍꯣꯕ ꯑꯗꯨꯗ ꯇꯨꯃꯤꯟꯅ ꯊꯣꯛꯂꯛꯏ ꯍꯦꯟꯔꯤꯒ ꯑꯅꯤꯗꯨ ꯂꯥꯞꯅ ꯑꯃꯨꯛ ꯊꯣꯛꯂꯛꯑꯒ ꯖꯣꯅꯤꯅꯁꯨ ꯍꯦꯟꯔꯤꯗ ꯄꯨꯝꯅꯃꯛ ꯇꯝꯂꯤ ꯌꯥꯝ ꯊꯨꯅ ꯂꯐꯨ ꯃꯈꯣꯡꯗ ꯂꯥꯛꯏ ꯑꯗꯨꯕꯨ ꯁꯣꯗꯨ ꯌꯥꯝ ꯃꯥꯟꯅꯗꯕ ꯃꯑꯣꯡꯗ ꯂꯩꯔꯝꯂꯦ ꯃꯗꯨ ꯃꯈꯣꯏꯅ ꯍꯦꯛ ꯍꯥꯡꯕ ꯊꯨꯒꯥꯏꯕ ꯌꯥꯒꯗꯕ ꯁꯣ ꯅꯠꯇꯦ ꯃꯇꯝ ꯆꯪꯅ ꯃꯍꯩ ꯀꯌꯥ ꯇꯧꯗꯨꯅ ꯁꯥꯔꯛꯈꯤꯕ ꯁꯣꯅꯤ ꯍꯦꯟꯔꯤꯅ ꯁꯤꯗꯤ ꯌꯥꯔꯣꯏ ꯁꯣꯁꯤ ꯂꯧꯊꯣꯔꯛꯄ ꯌꯥꯗ꯭ꯔꯣ ꯃꯔꯨꯑꯣꯏꯕ ꯄꯣꯠꯇꯤ ꯂꯧꯊꯣꯔꯛꯇꯦ ꯑꯁ ꯀꯅꯥ ꯈꯪꯅꯤꯒꯦ ꯑꯩꯁꯨ ꯑꯐꯪꯕ ꯃꯥꯔꯒ ꯂꯧꯔꯛꯄꯅꯤ ꯀꯣꯛꯊꯤ ꯍꯥꯏꯗꯨꯅꯤ ꯅꯉꯣꯟꯗ ꯁꯤꯟꯅꯕ ꯊꯕꯛꯁꯦ ꯑꯗꯨꯃꯥꯏꯅ ꯑꯗꯨꯝ ꯇꯧꯔꯅꯤ ꯈꯪꯉꯕ ꯅꯪ ꯆꯠꯂꯣ ꯌꯥꯗ꯭ꯔꯣ ꯌꯥꯝ ꯈꯪꯕ ꯍꯩꯕ ꯅꯪ ꯍꯩꯄꯥ ꯌꯥꯝ ꯁꯥꯅꯨ
ꯆꯠꯂꯣꯁꯨ ꯅꯪꯅ ꯈꯔ ꯄꯤꯛꯑꯦꯅ ꯊꯥꯕꯅꯦ ꯎꯕꯗꯁꯨ ꯃꯝꯕꯅꯤꯅ ꯅꯪꯗꯤ ꯃꯤ ꯃꯥꯜꯂꯣꯏ ꯍꯧꯗꯣꯡ ꯑꯣꯏꯕꯩ ꯅꯤꯡꯅꯤꯅ ꯑꯗꯨꯝ ꯖꯣꯅꯤꯗꯨ ꯁꯥꯎꯅ ꯅꯪꯒꯤꯁꯤ ꯑꯩꯉꯣꯟꯗ ꯎꯁꯤꯠꯇꯕ ꯌꯥꯝ ꯃꯥꯜꯂꯦ ꯑꯩꯕꯨ ꯍꯧꯗꯣꯡꯒ ꯆꯥꯡꯗꯝꯅꯗꯅ ꯅꯧ ꯋꯥ ꯂꯧꯗꯦ ꯑꯩꯅ ꯑꯝꯇ ꯇꯧꯔꯣꯏ ꯉꯁꯤꯗꯒꯤ ꯊꯕꯛꯀ ꯍꯩ ꯍꯧꯗꯣꯡ ꯃꯥꯜꯂꯤꯗꯣ ꯐꯖꯩ ꯍꯥꯏꯔꯤꯅꯦ ꯍꯦꯛ ꯌꯦꯡꯕꯗ ꯀ꯭ꯌꯨꯠ ꯑꯣꯏꯕꯩ ꯃꯤꯅ ꯍꯧꯗꯣꯡ ꯃꯥꯟꯕ ꯄꯥꯝꯅꯩꯁꯤꯒ ꯍꯦꯟꯔꯤꯅ ꯖꯣꯅꯤꯕꯨ ꯌꯥꯝ ꯀꯟꯅ ꯊꯦꯝꯗꯨꯅ ꯑꯅꯤꯗꯨ ꯑꯃꯨꯛ ꯇꯟꯖꯥ ꯌꯦꯡꯂꯒ ꯂꯩꯔꯤ ꯑꯁꯨꯝꯅ ꯃꯇꯝꯗꯤ ꯍꯧꯈꯤꯕꯅ ꯅꯨꯃꯤꯗꯥꯡ ꯋꯥꯏꯔꯝ ꯑꯣꯏꯁꯤꯜꯂꯛꯂꯦ ꯍꯅꯨꯕꯤ ꯑꯗꯨꯅ ꯃꯥꯒꯤ ꯄꯨꯖꯥꯒꯤ ꯄꯣꯠꯂꯝ ꯀꯌꯥ ꯃꯊꯪ ꯃꯊꯪ ꯂꯣꯏꯁꯤꯜꯂꯛꯏ ꯖꯦꯝꯁꯁꯨ ꯑꯗꯨ ꯎꯕꯗ ꯃꯁꯥꯗꯨ ꯄꯥꯈꯠꯅ ꯍꯅꯨꯕꯤ ꯑꯗꯨꯅ ꯈꯪꯈꯤꯗ꯭ꯔꯥ ꯍꯥꯏꯕꯒꯤ ꯋꯥꯈꯜꯗ ꯃꯤꯄꯥꯏꯕ ꯄꯣꯛꯂꯛꯂꯦ ꯎꯄꯨꯗꯒꯤ ꯀꯩꯀꯩ ꯊꯤꯔꯛꯄꯗ ꯃꯥꯒꯤ ꯄꯣꯠꯆꯩ ꯀꯌꯥ ꯋꯥꯠꯂꯝꯕ ꯑꯗꯨ ꯎꯕꯗ ꯖꯦꯝꯁꯇ ꯃꯃꯤꯠ ꯈꯥꯅ ꯌꯦꯡꯂꯛꯏ ꯖꯦꯝꯁꯁꯨ ꯄꯥꯈꯠꯅ ꯌꯦꯡꯗꯕ ꯁꯥꯔꯒ ꯃꯃꯥꯏꯗꯨ ꯐꯠ ꯂꯩꯊꯣꯛꯑꯒ ꯂꯩꯈꯤ ꯍꯅꯨꯕꯤ ꯑꯗꯨ ꯆꯤꯡꯗ ꯆꯤꯡꯅꯅ ꯄ꯭ꯔꯞ ꯊꯣꯡꯁꯤꯡꯗꯨ ꯆꯦꯛ ꯇꯧꯏ ꯑꯗꯨꯕꯨ ꯂꯣꯏꯅ ꯀꯔꯤꯁꯨ ꯀꯥꯏꯗꯅ ꯂꯩꯔꯝꯃꯤ ꯃꯁꯥꯗꯨ ꯈꯤꯇꯪ ꯁꯣꯔ ꯍꯣꯟꯗꯣꯛꯏ ꯖꯦꯝꯁꯁꯨ ꯄꯨꯝꯅꯃꯛꯇꯨ ꯈꯪꯂꯤꯕꯅꯤ ꯀꯔꯤꯁꯨ ꯍꯥꯏꯔꯛꯇꯕꯗ ꯃꯁꯥ ꯈꯔꯗꯤ ꯋꯥꯏ ꯁꯪꯖꯩ ꯍꯅꯨꯕꯤ ꯑꯗꯨꯅ ꯆꯪꯁꯤꯜꯂꯛꯑꯒ ꯐꯃꯥꯡꯗ ꯃꯈꯣꯡ ꯌꯥꯟꯊꯔꯒ ꯐꯝꯃꯤ ꯃꯥꯒꯤ ꯃꯇꯝ ꯑꯣꯏꯔꯛꯄ ꯉꯥꯏꯗꯨꯅ ꯂꯩꯔꯤꯕꯅꯤ ꯑꯃꯨꯛꯁꯨ ꯖꯦꯝꯁꯀꯤ ꯃꯁꯝꯗꯨ ꯆꯤꯡꯗꯨꯅ ꯌꯦꯡꯉꯤ ꯐꯨꯛ ꯐꯨꯛ ꯀꯦꯜꯂꯛꯄ ꯑꯗꯨ ꯎꯕꯗ ꯍꯅꯨꯕꯤ ꯑꯗꯨ ꯃꯣꯃꯣꯟ ꯅꯣꯛꯏ ꯖꯦꯝꯁꯇꯤ ꯄꯥꯈꯠꯅ ꯃꯁꯝꯗꯨ ꯄꯥꯏꯔꯒ ꯌꯦꯡꯖꯩ ꯈꯪꯍꯧꯗꯅ ꯍꯅꯨꯕꯤ ꯑꯗꯨꯅ ꯄꯥꯏꯔꯝꯕ ꯁꯝ ꯑꯗꯨ ꯁꯥꯍꯨ ꯃꯆꯥ ꯑꯃꯅ ꯍꯨꯝꯗꯣꯔꯛꯏ ꯑꯗꯨ ꯎꯕꯗ ꯍꯅꯨꯕꯤꯗꯨ ꯉꯛꯅ ꯌꯥꯝ ꯃꯨꯟꯅ ꯌꯦꯡꯉꯤ ꯃꯁꯥꯗ ꯆꯤꯡꯅꯅ ꯑꯀꯣꯏꯕꯗꯨ ꯀꯔꯤ ꯂꯩ ꯍꯥꯏꯅ ꯀꯣꯏꯊꯤ ꯊꯤꯔꯛꯄꯅꯤ ꯑꯗꯨꯕꯨ ꯉꯛꯏꯕꯗꯤ ꯀꯥꯡꯈ ꯃꯈꯥꯗ ꯍꯣꯔꯒ ꯂꯩꯔꯝꯕ ꯑꯗꯨ ꯎꯕꯗ ꯍꯅꯨꯕꯤ ꯑꯗꯨ ꯁꯥꯎꯕꯅ ꯃꯩ ꯍꯧꯈ꯭ꯔꯦ ꯃꯌꯥ ꯀ꯭ꯔꯛ ꯀ꯭ꯔꯛ ꯆꯤꯛꯂꯛꯏ ꯖꯦꯝꯁꯁꯨ ꯀꯤꯅ ꯃꯅꯤꯡꯗ ꯁꯨꯝ ꯍꯟꯗꯣꯛꯏ ꯀꯔꯤꯒꯨꯝꯕ ꯈꯔ ꯇꯧꯒꯗꯧꯔꯦ ꯍꯥꯏꯕ ꯑꯁꯤ ꯃꯥ ꯈꯪꯂꯦ ꯁꯣꯝꯗꯅ ꯑꯅꯤꯗꯨ ꯃꯝꯁꯤꯜꯂꯛꯄꯒ ꯈꯤꯇꯪ ꯊꯦꯡꯖꯤꯜꯂꯛꯑꯗꯤ ꯈꯨꯗꯣꯡꯊꯤꯕ ꯊꯣꯛꯂꯛꯑꯅꯤ ꯍꯥꯏꯕ ꯈꯪꯉꯤ ꯑꯅꯤꯗꯨ ꯁꯨꯝ ꯏꯅ ꯂꯩꯕꯅ ꯍꯦꯟꯅ ꯊꯦꯡꯖꯤꯜꯂꯛꯈꯤꯕꯅꯤ ꯖꯣꯅꯤꯅ ꯃꯤꯅꯥꯏ ꯅꯪꯅ ꯌꯥꯝ ꯁꯤꯡꯕ ꯁꯥꯔꯒ ꯃꯅꯥꯅ ꯅꯪ ꯂꯧꯕ ꯊꯕꯛꯅ ꯑꯩꯅ ꯇꯧꯔꯒ ꯈꯪꯅꯤꯗꯅ ꯅꯪ ꯁꯠ ꯆꯪꯉꯣ ꯍꯥꯏꯕꯅꯤ ꯇꯨꯃꯤꯟꯅ ꯑꯗꯨꯈꯛ ꯈꯪꯂꯛꯑꯣ ꯃꯇꯝ ꯂꯩꯁꯤꯜꯂꯛꯇ꯭ꯔꯦ ꯉꯥꯏꯍꯥꯛ ꯂꯩꯔꯗꯤ ꯕꯨꯠ ꯃꯥꯟꯕꯍꯣ ꯃꯥꯟꯗꯕꯍꯣ ꯂꯥꯏ ꯈꯨꯠꯁꯥꯡꯕꯤꯍꯣ ꯈꯨꯠꯇꯦꯟꯕꯤꯍꯣ ꯃꯈꯦꯜ ꯂꯥꯡꯕ ꯍꯧꯔꯛꯑꯅꯤ ꯅꯤꯄꯥ ꯃꯣꯏ ꯂꯥꯏ ꯈꯨꯠꯁꯥꯡꯕꯤꯗꯨ ꯐꯛꯂꯥꯡꯒ ꯍꯣꯒꯥꯏꯗ ꯖꯥꯠꯂꯥ ꯑꯩꯗꯤ ꯂꯥꯏ ꯈꯨꯠꯁꯥꯡꯕꯤ ꯍꯦꯟꯅ ꯄꯥꯝꯃꯦꯕꯨ ꯋꯥꯊꯤ ꯉꯥꯡꯗꯅ ꯂꯩꯔꯦ ꯅꯪꯅ ꯁꯨꯝ ꯕꯨꯠ ꯀꯥꯡꯗ꯭ꯔꯨꯝ ꯃꯥꯜꯂꯦ ꯆꯠꯂꯣ ꯑꯥꯗ ꯖꯣꯅꯤꯗꯨ ꯇꯟꯅ ꯑꯃꯨꯛꯁꯨ ꯁꯤꯐꯝ ꯅꯥꯐꯝꯗ ꯆꯪꯕ ꯇꯥꯔꯦ ꯃꯁꯤ ꯃꯥ ꯁꯤꯅꯤ ꯍꯤꯡꯅꯤ ꯍꯥꯏꯕ ꯈꯪꯕ ꯅꯠꯇꯦ ꯇꯞꯅ ꯃꯀꯣꯛꯇꯨ ꯊꯤꯡꯖꯤꯜꯂꯛꯏ ꯖꯦꯝꯁ ꯑꯗꯨ ꯎꯕꯗ ꯖꯣꯅꯤꯕꯨ ꯆꯪꯂꯛꯇꯅꯕ ꯍꯥꯏꯅ ꯃꯉꯛꯇꯨ ꯍꯥꯏ ꯑꯗꯨꯕꯨ ꯀꯔꯤꯁꯨ ꯖꯣꯅꯤꯅ ꯈꯪꯂꯝꯗꯦ ꯃꯝꯅ ꯃꯝꯕꯒ ꯊꯥꯡꯃꯩ ꯂꯦꯟꯇꯔꯟꯗꯨꯅ ꯈꯔ ꯎꯕꯗꯨꯗ ꯖꯣꯅꯤ ꯆꯪꯂꯛꯑꯒ ꯀꯩꯅꯣ ꯅꯪꯅ ꯉꯛ ꯍꯥꯏꯔꯤꯗꯣ ꯖꯦꯝꯁꯅ ꯆꯠꯈ꯭ꯔꯣ ꯍꯥꯏꯅ ꯏꯪꯒꯤꯠ ꯇꯧꯕꯗꯨꯗ ꯖꯣꯅꯤꯅ ꯉꯛꯅ ꯆꯪꯁꯤꯜꯂꯛꯑꯒ ꯇꯞꯅ ꯀꯩꯅꯣ ꯅꯪ ꯋꯥ ꯉꯥꯡꯕ ꯌꯥꯗ꯭ꯔꯣ ꯍꯅꯨꯕꯤꯗꯨ ꯐꯃꯨꯡ ꯂꯩꯇ ꯃꯥꯜꯂꯦ ꯀꯥꯏ ꯀꯩꯅꯣ ꯅꯪ ꯆꯤꯟꯗꯨ ꯐꯣꯠꯆꯤꯜꯂꯤꯔꯣ ꯖꯦꯝꯁꯀꯤ ꯃꯆꯤꯟꯗꯨ ꯋꯥ ꯑꯃꯠꯇ ꯉꯥꯡꯕ ꯁꯛꯄ ꯉꯝꯗꯅꯕ ꯍꯥꯏꯅ ꯂꯣꯏꯅ ꯐꯣꯠꯆꯤꯟꯗꯨꯅ ꯊꯝꯂꯝꯂꯦ ꯃꯁꯤꯅꯅꯤ ꯃꯥꯅ ꯖꯣꯅꯤꯅ ꯍꯦꯛ ꯆꯪꯂꯛꯄꯒ ꯊꯣꯛꯈ꯭ꯔꯣ ꯍꯥꯏꯕꯗꯨ ꯍꯥꯏꯕ ꯉꯝꯗ꯭ꯔꯤꯕ ꯖꯣꯅꯤ ꯃꯁꯥꯗꯨ ꯀꯤꯕ ꯍꯦꯟꯃꯟꯗꯅ ꯅꯤꯛꯈ꯭ꯔꯦ ꯁꯤꯗꯤ ꯐꯤꯕꯝ ꯇꯥꯔꯣꯏ ꯑꯩ ꯊꯣꯛꯍꯧꯔꯒꯦ ꯖꯦꯝꯁ ꯃꯃꯤꯠꯇꯨ ꯂꯥꯎꯊꯣꯛꯑꯒ ꯃꯊꯛꯇ ꯌꯦꯡꯈꯤꯕ ꯑꯗꯨꯗ ꯖꯣꯅꯤꯁꯨ ꯀꯔꯤꯅꯣ ꯍꯥꯏꯅ ꯌꯦꯡꯈꯠꯂꯛꯏ ꯍꯅꯨꯕꯤ ꯑꯗꯨ ꯐꯤꯕꯝ ꯊꯤꯅ ꯃꯃꯤꯠ ꯃꯅꯥ ꯂꯥꯎꯊꯣꯛꯑꯒ ꯆꯥꯗꯧꯕ ꯃꯈꯩ ꯌꯦꯡꯂꯒ ꯂꯩꯔꯝꯃꯤ ꯑꯗꯨꯒꯤ ꯁꯛꯇꯝꯗꯨ ꯎꯕꯗ ꯖꯣꯅꯤ ꯌꯥꯝ ꯊꯨꯅ ꯃꯃꯥꯏ ꯂꯩꯔꯒ ꯆꯦꯟꯅꯕ ꯍꯣꯠꯅꯔꯛꯏ ꯃꯤꯀꯨꯞꯇꯨꯗꯅꯤ ꯍꯅꯨꯕꯤ ꯑꯗꯨꯅ ꯆꯣꯡꯁꯤꯜꯂꯛꯑꯒ ꯀꯤꯠ ꯂꯥꯎꯅ ꯅꯝꯈꯤ ꯖꯣꯅꯤ ꯑꯃꯨꯛꯇꯪ ꯂꯥꯎꯔꯝꯂꯒ ꯈꯣꯟꯖꯦꯜ ꯑꯃꯠꯇ ꯊꯣꯛꯈꯤꯗ꯭ꯔꯦ ꯃꯈꯣꯜꯗꯨ ꯇꯥꯕꯗ ꯍꯦꯟꯔꯤ ꯃꯄꯥꯜꯗ ꯄꯥꯈꯠꯅ ꯂꯩꯔꯤ ꯖꯣꯅꯤ ꯀꯔꯤꯒꯨꯝꯕ ꯈꯔ ꯊꯣꯛꯂꯝꯂꯅꯤ ꯍꯥꯏꯕ ꯃꯥ ꯈꯪꯂꯦ ꯍꯦꯟꯔꯤꯁꯨ ꯇꯨꯃꯤꯟꯅ ꯁꯣꯟꯊꯔꯒ ꯂꯩꯊꯣꯛꯇꯦ ꯌꯥꯝ ꯊꯨꯅ ꯑꯀꯤꯕ ꯄꯨꯝꯅꯃꯛ ꯊꯥꯗꯣꯛꯑꯒ ꯂꯐꯨ ꯃꯈꯣꯡ ꯇꯝꯅ ꯆꯪꯁꯤꯜꯂꯛꯏ ꯑꯉꯛꯄꯒꯤ ꯃꯇꯧꯅꯤ ꯃꯥꯅ ꯆꯪꯂꯛꯄꯗ ꯈꯔ ꯉꯥꯜꯂꯝꯕ ꯑꯗꯨ ꯑꯃꯠꯇ ꯎꯈꯤꯗ꯭ꯔꯦ ꯄꯨꯡꯃꯝ ꯃꯝꯈ꯭ꯔꯦ ꯇꯁꯦꯡꯅ ꯍꯅꯨꯕꯤ ꯑꯗꯨꯅ ꯃꯤꯇ꯭ꯔꯪ ꯇꯧꯔꯒ ꯍꯦꯟꯔꯤꯒꯤ ꯃꯃꯤꯠꯇ ꯀꯔꯤꯁꯨ ꯎꯍꯟꯗꯕꯅꯤ ꯍꯦꯟꯔꯤ ꯌꯥꯝ ꯀꯟꯅ ꯃꯥꯔꯒ ꯆꯪꯅꯕ ꯍꯣꯠꯅꯕꯗ ꯄꯨꯈ꯭ꯔꯤꯗ ꯇꯥꯁꯤꯜꯂꯤ ꯉꯥꯏꯍꯥꯛꯇꯪꯗꯨꯗ ꯍꯦꯟꯔꯤ ꯏꯁꯤꯡ ꯐꯥꯎꯕ ꯊꯛꯆꯤꯜꯂꯤ ꯃꯥ ꯄꯨꯈ꯭ꯔꯤꯗꯨꯗꯒꯤ ꯀꯥꯈꯠꯅꯕ ꯌꯥꯝ ꯀꯟꯅ ꯍꯣꯠꯅꯩ ꯑꯗꯨꯕꯨ ꯃꯥꯒꯤ ꯃꯤꯠꯇ ꯀꯔꯤꯁꯨ ꯎꯈꯤꯗ꯭ꯔꯦ ꯃꯤꯇꯥꯡꯕ ꯃꯤ ꯑꯃꯒ ꯄꯥꯡꯀꯛ ꯑꯣꯏꯈ꯭ꯔꯦ ꯌꯥꯝ ꯀꯟꯅ ꯍꯣꯠꯅꯗꯨꯅ ꯀꯥꯈꯠꯂꯛꯑꯒ ꯍꯦꯟꯔꯤ ꯇꯧꯐꯝ ꯈꯪꯗ ꯁꯨꯝ ꯃꯥꯔꯒ ꯂꯥꯛꯄꯅꯤ ꯁꯨꯃꯥꯡ ꯌꯧꯁꯤꯜꯂꯛꯂꯦ ꯇꯁꯦꯡꯅ ꯑꯀꯤꯕ ꯍꯥꯏꯕ ꯑꯗꯨ ꯑꯃꯠꯇ ꯂꯩꯇ꯭ꯔꯦ ꯄꯦꯟꯗꯕ ꯁꯥꯎꯅꯤꯡꯕ ꯀꯌꯥꯗꯨꯅ ꯍꯦꯟꯔꯤ ꯀꯟꯅ ꯂꯥꯎꯔꯛꯏ ꯍꯩ ꯍꯅꯨꯕꯤ ꯃꯤꯑꯣꯠꯄꯤ ꯍꯤꯡꯆꯥꯕꯤ ꯐꯠꯇꯦꯗꯀꯣ ꯅꯪꯁꯦ ꯅꯪꯒꯤ ꯅꯨꯡꯉꯥꯏꯕꯒꯤ ꯃꯇꯝ ꯑꯣꯏꯔꯒ ꯁꯤꯔꯒꯗꯧꯕ ꯅꯪꯅ ꯀꯔꯤꯁꯨ ꯈꯪꯖꯗ꯭ꯔꯕ ꯀꯅꯥꯒꯨꯝꯕꯁꯤꯡꯒꯤ ꯅꯨꯡꯉꯥꯏꯕ ꯄꯨꯟꯁꯤ ꯀꯌꯥꯕꯨ ꯊꯠꯇꯨꯅ ꯅꯪꯅ ꯃꯥꯡꯍꯟꯕꯤꯔꯦ ꯅꯪ ꯌꯥꯝ ꯐꯠꯇꯕ ꯃꯤꯅꯦ ꯅꯔꯤꯜ ꯂꯩꯔꯗꯤ ꯂꯥꯛꯑꯣ ꯑꯩꯒ ꯊꯦꯡꯅꯁꯦ ꯍꯥꯠꯇꯣꯛꯅꯁꯦ ꯅꯪꯒꯤ ꯃꯤꯇ꯭ꯔꯪꯁꯤ ꯂꯧꯊꯣꯛꯎ ꯍꯦꯟꯔꯤꯅ ꯃꯄꯥꯜꯗ ꯂꯥꯎ ꯈꯣꯡꯂꯤꯁꯤꯡꯗꯨ ꯏꯃꯨꯡꯗ ꯄꯨꯝꯅꯃꯛ ꯇꯥꯏ ꯍꯅꯨꯕꯤ ꯑꯗꯨ ꯑꯈꯥꯕ ꯃꯤꯅꯣꯛ ꯑꯃꯒ ꯂꯣꯏꯅꯅ ꯃꯥꯒꯤ ꯄꯨꯖꯥ ꯍꯧꯈ꯭ꯔꯦ ꯍꯦꯟꯔꯤꯅ ꯑꯀꯥꯏꯕ ꯀꯔꯤꯁꯨ ꯄꯤꯕ ꯉꯝꯃꯣꯏ ꯍꯥꯏꯕ ꯃꯥ ꯈꯪꯉꯤ
James amadi Johnny Hanuvi adugi mamangda makhutsindu jejet punsinduna machin menduna leiri ani duna thoknava phana kanna honarabasu ngamdre Johnny kaptuna leiva aduda James yam nungairamde amadi magi damaktani ko haiva si khaluvada Hanuvi aduna mamit wisinduna puja tawduna leiringai James magi tungda puliva khuttu yam kanna nanthoknava honai adubu ngamdre namduna makhuttu sagaiva tatpa makhai namdana nanthokli ina yom lava khuttu vada Johnny yengba ngamdre kappi James ki mataw aduda Johnny ki puliva singadu thadoi aduga machindusu lauthoi Johnny James bu konsinduna kappi nate ai nang thadoga chatpa ngamoy karigino nang tawrisibo James na ingit tawtuna wa kaya hai adubu Johnny kyan taramde adu uvda magi machin foliva adu yam thuna langduka aga lauthoi aduga mana solawrga pire yam tapna thokro chalo mingseldu thugayo aduga la phuma khongda chalaga lai sangdu mai thau sosi puraga chalo Johnny du James na wahai kaya sinarakpadagi yam thuna thoknavu tawrei ahoba adu mensinduna lerami adu amuk yam thuna hogaiduna thokre Hanuvi adudi magi puja du yam kanba oivna mina langba khotpa karisu changkhidre mabukningdu aduki matik changno puja du tawri Johnny tholukpada Henry na masama uga loina chotlaga angawba amagum makhada leirambadu uvada Johnny chensili nipa nang kedore Henry Johnny lakle khangwada yam harawe makhutuna marai kapaga Johnny ai mi chepta ukhidre ai mi tangi Johnny na hauzik aina pumnamak ngamdaba yadabnine kadaino mingseldo piro Henry dagi mingseldo lawraga pop launa tharga thukai mikuptuda pumnamak mangkhre Henry gi uramdaba mitusu pungan ngalai lechin kadu taseng ngan thorei somda Hanuvi adu mamit pang thorei pumnamak khangle sawan mai hore magi puja adu thadokpa yadabna maram oiraga yam thuna magi lairon singdu sonava kanna khonarei Johnny ga James kasu panthadana lapuma khong tamna chensilei sumlakpana anidu yaure maisu yaubnate thabal mangalduda pumnamak asi tawnabu khonaribani anidu laisang adugi manak tamna chensilei aduga sodu hangnabu khonai ngaihakti yaramde yam wana hangdorei madu hangbagi samildu Hanuvi adugi masada phauruklami Henry ga Johnny ga su yam thuna mai thanav tawrei mai kheti kadaino samgodu haposida Johnny na nang sai pai khidaine Henry na magi bread khawdagi mai khetu lokthorei loina chotlaga leiramle adu uda as kamai tawni side ngasai isingda tasinbara chole aswaidaga tabre ngomta khathuse laisang leivanina ani dusu amambaduda koithi thibda makhet khara thengnai yaudavana anamba oirami lasta ama khunduna khetnava tawringai somda Hanuvi du magi thabakna yadabagi leiva yadruna hinchavi amagum hekta nganglaga paisilei Johnny na kanna laurei mai du chulo lai Henry kanna khetnava khonai adubu khetpa amatta yadre mai khetusu maru loithokre Hanuvi aduna Henry ga Johnny ga bu hatnava khonarei mangak samdu chappaga thamkhre sor honba amatta yadre ani du Johnny na makhutuna lamaga Hanuvi adugi segrakta amuk kholei hai napa thorai bacha hangoin he torkanu Johnny mangak tu phunna haire thado khawri se thuna nakhoi gi thawai manglagani hujikti kanana kanbigani Henry su lamaga segrak tu holei ani duna khotpada Hanuvi adu mangak chaplambadagi khuttu yam kanna laksin bangamdre nakhoi ani sigairaga hatkani Henry na hangoi khara thuna holo Hanuvi aduna sauna laktana haidetpada ani du khara lapna tai masadu chaina na hugat pangamdre Hanuvi aduna makutta magi thang du pairaga Henry ga Johnny ka bu hatlage haiduna changsilei bok amuk gai biko tanja atuda James tu makhong su thanglaga chatpangamda makhada sechituna thangmai lantern du pairaga lakli James kappaga makhut ani du lonaraga haijirei bok makhoi anibu ngakpio makhoi gi thawaidadi kanbio makhoi bu thadokpio abukna pang thukningiba mayamdo aingonda pang thukpio Hanuvi adu sauvana lakna fana bangamdre kari gi ngakpiba madugi matam henkre aina makhoi bu kadai da kari haidana
ꯑꯁꯣꯏ ꯑꯉꯥꯝ ꯌꯥꯎꯗꯅ ꯇꯥꯛꯄꯤ ꯇꯝꯕꯤꯔꯛꯑꯒ ꯑꯩꯉꯣꯟꯗ ꯑꯣꯟꯁꯤꯜꯂꯒ ꯈꯨꯠ ꯊꯥꯕ ꯁꯥꯔꯤ꯫ ꯖꯦꯝꯁꯅ ꯑꯕꯣꯛꯅ ꯌꯥꯗ꯭ꯔꯗꯤ ꯑꯩ ꯏꯇꯣꯝꯇ ꯁꯤꯒꯅꯤ ꯑꯁꯤ ꯍꯥꯏꯔꯒ ꯃꯥꯅ ꯌꯦꯞꯇꯨꯅ ꯄꯨꯔꯛꯄ ꯊꯥꯡ ꯃꯆꯥ ꯑꯃ ꯂꯧꯊꯣꯔꯛꯏ꯫ ꯑꯗꯨ ꯎꯕꯗ ꯍꯅꯨꯕꯤ ꯑꯗꯨ ꯄꯥꯈꯠꯈ꯭ꯔꯦ꯫ ꯃꯤꯀꯨꯞꯇꯨꯗ ꯃꯥꯅ ꯖꯦꯝꯁꯀꯤ ꯃꯅꯥꯛ ꯆꯪꯁꯤꯜꯂꯒ ꯃꯥꯒꯤ ꯃꯈꯨꯠꯇꯨ ꯈꯔ ꯁꯣꯛꯍꯜꯂꯒ ꯃꯁꯥꯗ ꯏ ꯈꯔ ꯇꯩꯍꯜꯂꯤ꯫ ꯑꯗꯨꯒ ꯃꯟꯇ꯭ꯔ ꯁꯣꯟꯕ ꯍꯧꯔꯛꯏ꯫ ꯌꯥꯝ ꯊꯨꯅ ꯖꯦꯝꯁꯀꯤ ꯊꯋꯥꯏ ꯂꯧꯊꯣꯛꯅꯕ ꯇꯧꯔꯛꯂꯤ꯫ ꯅꯥꯀꯟꯗꯒꯤ ꯖꯣꯅꯤꯅ ꯆꯪꯁꯤꯜꯂꯛꯑꯒ ꯍꯅꯨꯕꯤ ꯑꯗꯨꯕꯨ ꯏꯟꯊꯣꯛꯅꯕ ꯍꯧꯔꯛꯏ꯫ ꯖꯦꯝꯁꯅ ꯅꯠꯇꯦ ꯏꯇꯥꯎ, ꯅꯈꯣꯏ ꯆꯠꯈ꯭ꯔꯣ꯫ ꯍꯅꯨꯕꯤ ꯑꯗꯨꯅ ꯖꯦꯝꯁ ꯑꯃꯗꯤ ꯖꯣꯅꯤꯕꯨ ꯅꯝꯁꯤꯟꯅꯕ ꯇꯧꯔꯤꯉꯩ ꯍꯦꯟꯔꯤꯅ ꯇꯨꯃꯤꯟꯅ ꯖꯦꯝꯁꯅ ꯄꯨꯔꯛꯄ ꯊꯥꯡꯃꯩ ꯂꯦꯟꯇꯔꯟꯗꯨ ꯇꯥꯞ ꯄꯥꯏꯔꯒ ꯂꯥꯏꯁꯪ ꯃꯅꯨꯡꯗꯨꯗ ꯂꯪꯁꯤꯜꯂꯤ꯫ ꯊꯥꯎꯗꯨꯒ ꯃꯩꯗꯨꯒ ꯌꯥꯝ ꯀꯟꯅ ꯆꯥꯛꯊꯦꯔꯛꯏ꯫ ꯃꯅꯨꯡꯗ ꯂꯩꯔꯤꯕ ꯃꯌꯥꯝꯗꯨ ꯃꯤꯀꯨꯞꯇꯨꯗꯅꯤ ꯍꯅꯨꯕꯤ ꯑꯗꯨ ꯂꯥꯎ ꯈꯣꯡꯗꯨꯅ ꯃꯁꯥꯗ ꯆꯥꯛꯊꯦꯛꯂꯛꯄꯒꯨꯝ ꯇꯧꯔꯛꯂꯤ꯫ ꯃꯁꯥꯗꯨ ꯁꯨꯝ ꯆꯥꯛꯊꯦꯛꯈ꯭ꯔꯦ꯫ ꯑꯗꯨ ꯎꯕꯗ ꯃꯔꯨꯞ ꯑꯍꯨꯝꯗꯨ ꯄꯨꯟꯅ ꯀꯣꯟꯁꯤꯟꯅꯔꯒ ꯂꯩ꯫ ꯌꯥꯝ ꯀꯤꯅ ꯌꯦꯡꯂꯤ꯫ ꯖꯣꯅꯤꯅ ꯈꯪꯕ꯭ꯔꯥ ꯍꯅꯨꯕꯤ, ꯐꯠꯇꯕꯅ ꯀꯌꯥꯝ ꯀꯨꯏꯅ ꯂꯩꯅꯤ? ꯍꯅꯨꯕꯤ ꯑꯗꯨꯁꯨ ꯃꯩꯅ ꯆꯥꯛꯄꯗꯧꯅ ꯃꯁꯥꯗꯨ ꯂꯣꯏꯅ ꯆꯥꯛꯊꯦꯛꯈ꯭ꯔꯕ ꯃꯇꯨꯡ ꯃꯈꯥꯗ ꯂꯦꯛꯊꯈꯤ꯫ ꯃꯩꯈꯨ ꯋꯪ ꯋꯪ ꯀꯥꯔꯒ ꯂꯩ꯫ ꯃꯈꯣꯏꯅꯁꯨ ꯁꯤꯔꯦ ꯍꯥꯏꯅ ꯈꯟꯈ꯭ꯔꯦ꯫ ꯖꯣꯅꯤ ꯆꯪꯁꯤꯜꯂꯒ ꯍꯅꯨꯕꯤ ꯑꯗꯨꯕꯨ ꯅꯣꯝꯗꯨꯅ ꯍꯤꯡꯂꯤꯕ꯭ꯔꯥ ꯌꯦꯡꯉꯤ꯫ ꯈꯪꯍꯧꯗꯅ ꯖꯣꯅꯤꯒꯤ ꯃꯈꯨꯠꯇꯨ ꯇꯥꯞ ꯐꯥꯔꯛꯏ꯫ ꯖꯣꯅꯤ ꯇꯤꯡꯈꯠꯇꯅ ꯂꯥꯎꯏ꯫